ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯚꯤꯗꯤꯑꯣ ꯑꯁꯤꯗꯤ ꯂꯨꯄꯥ 10,000ꯗꯒꯤ ꯍꯧꯔꯒ ꯂꯨꯄꯥ 50,000 ꯐꯥꯎꯒꯤ ꯃꯔꯛ ꯑꯁꯤꯗ, ꯂꯨꯄꯥ 10,000ꯗꯒꯤꯅ 15, 15ꯗꯒꯤꯅ 20, 20ꯗꯒꯤꯅ 25, 30 ꯑꯃꯗꯤ 40 ꯑꯃꯁꯨꯡ 50 ꯐꯥꯎꯒꯤ ꯔꯦꯟꯖ ꯑꯁꯤꯗ ꯉꯁꯤ ꯐꯥꯎꯕꯗ ꯂꯣꯟꯆ ꯇꯧꯈ꯭ꯔꯕ ꯐꯣꯟꯁꯤꯡ ꯑꯁꯤꯗ ꯈ꯭ꯋꯥꯏꯗꯒꯤ ꯐꯕ ꯍꯧꯖꯤꯛꯀꯤ ꯃꯇꯝ ꯑꯁꯤꯗ ꯀꯔꯝꯕ ꯐꯣꯟꯁꯤꯡꯅ ꯑꯣꯏꯔꯤꯕꯒꯦ ꯑꯃꯁꯨꯡ ꯐꯣꯟꯁꯤꯡ ꯑꯁꯤꯒꯤ ꯃꯇꯥꯡꯗ ꯈꯣꯝꯖꯤꯟꯖꯔꯒ ꯁꯦꯝꯖꯕ ꯚꯤꯗꯤꯑꯣ ꯑꯗꯨꯅꯤ꯫ ꯉꯁꯤꯒꯤ ꯚꯤꯗꯤꯑꯣ ꯑꯁꯤꯗ ꯑꯗꯣꯝꯅ ꯂꯩꯒꯦ ꯍꯥꯏꯗꯨꯅ ꯈꯟꯕꯤꯔꯝꯕ ꯂꯨꯄꯥ 10,000ꯗꯒꯤ ꯍꯧꯔꯒ 20, 30, 40, 50 ꯐꯥꯎꯒꯤ ꯕꯖꯦꯠ ꯔꯦꯟꯖꯇ ꯐꯣꯟ ꯑꯃ ꯂꯩꯅꯕꯒꯤꯗꯃꯛꯇ ꯌꯦꯡꯕꯤꯔꯝꯕ ꯇꯥꯔꯒꯗꯤ ꯉꯁꯤꯒꯤ ꯚꯤꯗꯤꯑꯣ ꯑꯁꯤ ꯌꯦꯡꯕ ꯃꯇꯝꯗ ꯈꯔ ꯃꯈꯩꯗꯤ ꯑꯐꯕ ꯃꯈꯜꯒꯤ ꯐꯣꯟ ꯈꯟꯗꯣꯛꯄ ꯉꯝꯒꯗ꯭ꯔꯥ ꯍꯥꯏꯅ ꯈꯟꯖꯩ꯫ ꯃꯔꯝ ꯑꯗꯨꯅ ꯚꯤꯗꯤꯑꯣ ꯑꯁꯤꯕꯨ ꯂꯣꯏꯕ ꯐꯥꯎꯕꯇꯪ ꯃꯤꯠꯌꯦꯡ ꯇꯥꯕꯤꯌꯨ꯫ ꯉꯁꯤꯒꯤ ꯑꯍꯥꯟꯕ ꯁꯦꯒꯃꯦꯟ ꯑꯁꯤ ꯂꯨꯄꯥ 10,000ꯗꯒꯤꯅ 15 ꯐꯥꯎꯕꯒꯤ ꯔꯦꯟꯖꯇ ꯂꯩꯕ ꯐꯣꯟꯁꯤꯡ ꯑꯗꯨꯅꯤ꯫ ꯑꯍꯥꯟꯕꯗ ꯍꯥꯏꯔꯤꯕ ꯁꯦꯒꯃꯦꯟ ꯑꯁꯤꯗ ꯂꯩꯔꯤꯕ ꯌꯥꯝꯅꯃꯛ ꯑꯦꯐꯣꯔꯗꯦꯕꯜ ꯑꯣꯏꯕ ꯔꯦꯟꯖ ꯑꯁꯤꯗ ꯂꯩꯔꯤꯕ ꯐꯣꯟꯁꯤꯡꯒꯤ ꯃꯅꯨꯡꯗ ꯐꯣꯟ ꯑꯅꯤꯈꯛꯇꯪ ꯈꯟꯒꯠꯆꯔꯤ꯫ ꯐꯣꯟ ꯑꯅꯤ ꯑꯗꯨꯗꯤ ꯚꯤꯚꯣ T4X ꯑꯃꯁꯨꯡ ꯔꯤꯌꯦꯜꯃꯤ P3 ꯍꯥꯏꯔꯤꯕ ꯐꯣꯟ ꯑꯅꯤ ꯑꯁꯤꯅꯤ꯫ ꯂꯨꯄꯥ 15,000 ꯐꯥꯎꯕꯒꯤ ꯔꯦꯟꯖꯇ ꯂꯩꯕ ꯐꯣꯟ ꯑꯃꯗ ꯁ꯭ꯅꯦꯞꯗ꯭ꯔꯦꯒꯟ 6 ꯖꯦꯅꯦꯔꯦꯁꯟ 4 ꯑꯃꯗꯤ 6000 mAh ꯑꯃꯁꯨꯡ 6500 mAhꯀꯤ ꯕꯦꯇ꯭ꯔꯤ, 45 ꯋꯥꯠꯀꯤ ꯐꯥꯁ ꯆꯥꯔꯖꯤꯡ ꯑꯃꯁꯨꯡ IP69ꯅꯆꯤꯡꯕ ꯁꯄꯣꯔꯠ ꯇꯧꯔꯤꯕ ꯐꯣꯟ ꯃꯈꯜ ꯑꯅꯤ ꯑꯁꯤ ꯍꯧꯖꯤꯛꯀꯤ ꯃꯇꯝꯗ ꯈ꯭ꯋꯥꯏꯗꯒꯤ ꯐꯕ ꯂꯨꯄꯥ 15,000 ꯐꯥꯎꯒꯤ ꯔꯦꯟꯖꯇ ꯂꯩꯕ ꯑꯣꯚꯔꯑꯣꯜ ꯄꯔꯐꯣꯔꯃꯦꯟꯁ ꯑꯃꯁꯨꯡ ꯚꯦꯂꯨ ꯐꯣꯔ ꯃꯅꯤ ꯑꯣꯏꯕ ꯐꯣꯟ ꯑꯃꯅꯤ ꯍꯥꯏꯅ ꯈꯟꯒꯠꯆꯔꯒ, ꯐꯣꯟ ꯑꯅꯤ ꯑꯁꯤꯒꯤ ꯃꯅꯨꯡꯗ ꯑꯗꯣꯝꯒꯤ ꯁꯤꯖꯤꯟꯅꯕꯒꯤ ꯃꯇꯨꯡ ꯏꯟꯅ ꯑꯗꯣꯝꯒꯤ ꯄꯥꯝꯖꯕ ꯗꯤꯖꯥꯏꯟ ꯑꯃꯁꯨꯡ ꯕ꯭ꯔꯥꯟꯒꯤ ꯃꯇꯨꯡ ꯏꯟꯅ ꯑꯗꯨꯃꯛ ꯂꯩꯕ ꯌꯥꯕ ꯐꯣꯟꯁꯤꯡ ꯉꯥꯛꯇꯅꯤ꯫ ꯑꯅꯤꯁꯨꯕꯗ ꯂꯨꯄꯥ 15,000ꯗꯒꯤꯅ ꯂꯨꯄꯥ 20,000 ꯐꯥꯎꯒꯤ ꯔꯦꯟꯖ ꯑꯁꯤꯗ ꯑꯩꯈꯣꯏꯅ ꯀꯔꯤꯒꯨꯝꯕ ꯃꯇꯝꯗ ꯑꯣꯐꯔꯒ ꯂꯣꯏꯅꯅ ꯅꯊꯤꯡ 3A ꯅꯠꯇ꯭ꯔꯒꯅ ꯁꯦꯝꯁꯪ A35 ꯑꯃꯗꯤ ꯔꯤꯌꯦꯜꯃꯤ P3 ꯄ꯭ꯔꯣꯅꯆꯤꯡꯕ ꯐꯣꯟꯁꯤꯡ ꯑꯁꯤ ꯑꯩꯈꯣꯏꯅ ꯎꯕ ꯐꯪꯉꯤ꯫ ꯍꯥꯏꯔꯤꯕ ꯐꯣꯟꯁꯤꯡ ꯑꯁꯤ ꯂꯨꯄꯥ 20,000 ꯐꯥꯎꯒꯤ ꯔꯦꯟꯖꯇ ꯑꯗꯣꯝꯅ ꯀꯔꯤꯒꯨꯝꯕ ꯐꯣꯟ ꯑꯃ ꯂꯩꯅꯕꯒꯤꯗꯃꯛꯇ ꯌꯦꯡꯕꯤꯔꯝꯕ ꯇꯥꯔꯒꯗꯤ ꯐꯣꯟꯁꯤꯡ ꯑꯁꯤ ꯂꯩꯕ ꯌꯥꯕ ꯑꯐꯕ ꯐꯣꯟꯁꯤꯡ ꯉꯥꯛꯇ ꯑꯣꯏꯔꯤ꯫ ꯅꯊꯤꯡ ꯐꯣꯟ ꯑꯩꯈꯣꯏꯒꯤ 3A ꯑꯁꯤꯗ ꯁ꯭ꯅꯦꯞꯗ꯭ꯔꯦꯒꯟ 7 ꯖꯦꯅꯦꯔꯦꯁꯟ 3 ꯑꯃꯗꯤ 30X optical ꯖꯨꯝꯅꯆꯤꯡꯕ ꯌꯥꯎꯔꯛꯄ, ꯑꯗꯨꯒ ꯔꯤꯌꯦꯜꯃꯤ P3 ꯑꯜꯇ꯭ꯔꯥꯗ ꯁꯣꯅꯤ IMX ꯁꯦꯟꯁꯔꯅꯆꯤꯡꯕ ꯀꯦꯃꯦꯔꯥꯁꯤꯡ ꯌꯥꯎꯔꯤꯕ ꯑꯃꯗꯤ ꯁ꯭ꯅꯦꯞꯗ꯭ꯔꯦꯒꯟ 6 ꯖꯦꯅꯦꯔꯦꯁꯟ 4ꯅꯆꯤꯡꯕ ꯄ꯭ꯔꯣꯁꯦꯁꯔ ꯌꯥꯎꯕ ꯍꯥꯏꯕꯁꯤ ꯂꯨꯄꯥ 20,000 ꯐꯥꯎꯒꯤ ꯃꯅꯨꯡꯗ ꯂꯩꯕ ꯑꯐꯕ ꯐꯣꯟꯁꯤꯡꯒꯤꯗ ꯌꯥꯎꯒꯗꯕ ꯐꯤꯆꯔꯁꯤꯡ ꯑꯣꯏꯕꯅ ꯃꯔꯝ ꯑꯣꯏꯔꯒ, ꯍꯥꯏꯔꯤꯕ ꯄ꯭ꯔꯥꯏꯁ ꯔꯦꯟꯖ ꯑꯁꯤꯗ ꯂꯩꯔꯤꯕ ꯐꯣꯟ ꯈꯔꯒ ꯆꯥꯡꯗꯝꯅꯗꯨꯅ ꯌꯦꯡꯖꯔꯕ ꯃꯇꯨꯡꯗ, ꯐꯣꯟꯁꯤꯡ ꯑꯁꯤ ꯂꯩꯕ ꯌꯥꯕ ꯂꯨꯄꯥ 20,000 ꯐꯥꯎꯒꯤ ꯔꯦꯟꯖꯇ ꯂꯩꯕ ꯑꯐꯕ ꯐꯣꯟꯅꯤ ꯍꯥꯏꯅ ꯈꯟꯒꯠꯆꯔꯒ ꯉꯁꯤꯒꯤ ꯂꯤꯁ ꯑꯁꯤꯗ ꯂꯧꯈꯠꯆꯔꯛꯄꯅꯤ꯫ ꯂꯨꯄꯥ 20,000ꯗꯒꯤꯅ 25 ꯐꯥꯎꯕꯒꯤ ꯔꯦꯟꯖ ꯑꯁꯤꯗ ꯁꯨꯞꯅꯒꯤ ꯐꯣꯟ ꯑꯃꯈꯛꯇꯪ ꯂꯧꯈꯠꯆꯔꯤ꯫ ꯍꯥꯏꯔꯤꯕ ꯐꯣꯟ ꯑꯗꯨꯗꯤ ꯄꯣꯀꯣ X7 Pro ꯍꯥꯏꯔꯤꯕ ꯐꯣꯟ ꯑꯁꯤꯅꯤ꯫ ꯐꯣꯟ ꯑꯁꯤ ꯒꯦꯃꯤꯡ, ꯄꯔꯐꯣꯔꯃꯦꯟꯁ, ꯀꯦꯃꯦꯔꯥ ꯑꯃꯗꯤ ꯑꯣꯚꯔꯑꯣꯜ ꯄꯦꯀꯦꯖ ꯌꯦꯡꯕ ꯃꯇꯝꯗ ꯈ꯭ꯋꯥꯏꯗꯒꯤ ꯐꯕ ꯐꯣꯟ ꯑꯃ ꯑꯣꯏꯕꯅ ꯃꯔꯝ ꯑꯣꯏꯔꯒ ꯉꯁꯤꯒꯤ ꯂꯤꯁ ꯑꯁꯤꯗ ꯂꯧꯈꯠꯆꯕꯅꯤ꯫ ꯐꯣꯟ ꯑꯁꯤꯗ ꯃꯤꯗꯤꯌꯥꯇꯦꯛ ꯗꯥꯏꯃꯦꯟꯁꯤꯇꯤ 8400ꯀꯤ ꯄ꯭ꯔꯣꯁꯦꯁꯔ, ꯀꯦꯃꯦꯔꯥꯗ ꯁꯣꯅꯤ LYTꯒꯤ ꯁꯦꯟꯁꯔ ꯑꯣꯏꯕ, ꯑꯣꯞꯇꯤꯀꯦꯜ ꯏꯃꯦꯖ ꯁ꯭ꯇꯦꯕꯤꯂꯥꯏꯖꯦꯁꯟ ꯑꯣꯏꯕ 50 ꯃꯦꯒꯥꯄꯤꯛꯁꯦꯜꯒꯤ ꯀꯦꯃꯦꯔꯥ, 5500 mAhꯀꯤ 90 ꯋꯥꯠꯀꯤ ꯐꯥꯁ ꯆꯥꯔꯖꯤꯡ ꯑꯣꯏꯕ ꯑꯃꯗꯤ IP69ꯅꯆꯤꯡꯕ ꯌꯥꯎꯔꯤꯕ ꯑꯐꯕ ꯃꯈꯜꯒꯤ ꯐꯣꯟ ꯑꯃ ꯑꯣꯏꯕꯅ ꯃꯔꯝ ꯑꯣꯏꯔꯒ ꯂꯨꯄꯥ 25,000ꯒꯤ ꯔꯦꯟꯖ ꯑꯁꯤꯗ ꯈ꯭ꯋꯥꯏꯗꯒꯤ ꯐꯕ ꯐꯣꯟ ꯑꯃꯅꯤ ꯍꯥꯏꯅ ꯈꯟꯒꯠꯆꯔꯒ ꯉꯁꯤꯒꯤ ꯚꯤꯗꯤꯑꯣ ꯑꯁꯤꯗ ꯂꯧꯈꯠꯆꯕꯅꯤ꯫ ꯉꯁꯤꯒꯤ ꯂꯤꯁ ꯑꯁꯤꯗ ꯂꯨꯄꯥ 30,000 ꯐꯥꯎꯒꯤ ꯃꯅꯨꯡꯗ ꯂꯩꯕ ꯑꯐꯕ ꯐꯣꯟ ꯑꯃ ꯍꯥꯏꯖꯕ ꯇꯥꯔꯒꯗꯤ ꯋꯥꯟꯄ꯭ꯂꯁ ꯅꯣꯔꯗ 4 ꯍꯥꯏꯔꯤꯕ ꯐꯣꯟ ꯑꯁꯤ ꯍꯧꯖꯤꯛꯀꯤ ꯃꯇꯝꯗ ꯁꯤꯖꯤꯟꯅꯕ ꯌꯥꯕ ꯑꯐꯕ ꯐꯣꯟ ꯑꯃ ꯑꯣꯏꯔꯤ꯫ ꯐꯣꯟ ꯑꯁꯤ ꯅꯠꯇꯕ ꯑꯜꯇꯔꯅꯦꯇꯤꯚ ꯑꯣꯞꯁꯟ ꯑꯃ ꯌꯦꯡꯕꯤꯒꯦ ꯍꯥꯏꯕ ꯇꯥꯔꯒꯅ ꯔꯤꯌꯦꯜꯃꯤ P3 ultra ꯍꯥꯏꯔꯤꯕ ꯐꯣꯟ ꯑꯁꯤꯁꯨ ꯌꯦꯡꯕ ꯌꯥꯏ꯫ ꯐꯣꯟꯁꯤꯡ ꯑꯁꯤꯗ ꯌꯥꯎꯔꯤꯕ ꯄ꯭ꯔꯣꯁꯦꯁꯔ, ꯀꯦꯃꯦꯔꯥ, ꯁꯣꯐꯋꯦꯌꯔꯅꯆꯤꯡꯕ ꯑꯁꯤꯒꯨꯝꯕ ꯀ꯭ꯋꯥꯂꯤꯇꯤ ꯈꯨꯗꯤꯡꯃꯛ ꯑꯁꯤ ꯆꯥꯡꯗꯝꯅꯗꯨꯅ ꯌꯦꯡꯉꯕ ꯃꯇꯨꯡꯗ ꯂꯨꯄꯥ 30,000 ꯐꯥꯎꯒꯤ ꯔꯦꯟꯖ ꯑꯁꯤꯗ ꯍꯧꯖꯤꯛꯀꯤ ꯑꯣꯏꯅ ꯔꯤꯌꯦꯜꯃꯤ P3 ultra ꯑꯃꯁꯨꯡ ꯋꯥꯟꯄ꯭ꯂꯁ ꯅꯣꯔꯗ 4 ꯍꯥꯏꯔꯤꯕ ꯐꯣꯟ ꯑꯅꯤ ꯑꯁꯤ ꯈ꯭ꯋꯥꯏꯗꯒꯤ ꯐꯕ ꯑꯣꯞꯁꯟ ꯑꯃ ꯑꯣꯏꯔꯤ꯫ ꯐꯣꯟꯁꯤꯡ ꯑꯁꯤꯗ ꯔꯤꯌꯦꯜꯃꯤ P3 ꯑꯜꯇ꯭ꯔꯥꯗ ꯗꯥꯏꯃꯦꯟꯁꯤꯇꯤ 8350 ꯑꯗꯨꯒ ꯋꯥꯟꯄ꯭ꯂꯁ ꯅꯣꯔꯗ 3ꯗ ꯁ꯭ꯅꯦꯞꯗ꯭ꯔꯦꯒꯟ 7 ꯖꯦꯅꯦꯔꯦꯁꯟ 3ꯒꯤ ꯄ꯭ꯔꯣꯁꯦꯁꯔꯅꯆꯤꯡꯕ ꯃꯇꯝ ꯑꯁꯤꯒ ꯆꯨꯅꯔꯕ ꯄ꯭ꯔꯣꯁꯦꯁꯔꯁꯤꯡ ꯌꯥꯎꯔꯤ꯫ ꯕꯦꯇ꯭ꯔꯤꯗ ꯔꯤꯌꯦꯜꯃꯤ P3 ꯑꯜꯇ꯭ꯔꯥꯗ 6000 mAhꯀꯤ battery ꯑꯃꯗꯤ ꯋꯥꯟꯄ꯭ꯂꯁ ꯅꯣꯔꯗ 4ꯗ 5500 mAhꯀꯤ ꯕꯦꯇ꯭ꯔꯤ ꯑꯃꯁꯨꯡ 100 ꯋꯥꯠꯀꯤ ꯐꯥꯁ ꯆꯥꯔꯖꯤꯡꯅꯆꯤꯡꯕ ꯌꯥꯎꯔꯤꯕ, ꯂꯣꯏꯅꯅ ꯔꯤꯌꯦꯜꯃꯤ P3 ꯑꯜꯇ꯭ꯔꯥꯗ IP69ꯒꯤ ꯋꯥꯇꯔ ꯔꯦꯁꯤꯁꯇꯦꯟꯠꯅꯆꯤꯡꯕ ꯌꯥꯎꯔꯤꯕ ꯑꯃꯗꯤ ꯗꯤꯁꯄ꯭ꯂꯦ ꯑꯃꯁꯨꯡ ꯁꯣꯐꯋꯦꯌꯔ, ꯀꯦꯃꯦꯔꯥꯅꯆꯤꯡꯕ ꯌꯦꯡꯕ ꯃꯇꯝꯗ ꯋꯥꯟꯄ꯭ꯂꯁꯀꯤ ꯐꯣꯟ ꯑꯁꯤꯁꯨ ꯑꯗꯨꯃꯛ ꯂꯨꯄꯥ 30,000ꯒꯤ ꯔꯦꯟꯖꯇ ꯂꯩꯕ ꯑꯐꯕ ꯐꯣꯟ ꯑꯃ ꯑꯣꯏꯔꯤ꯫ ꯉꯁꯤꯒꯤ ꯂꯤꯁ ꯑꯁꯤꯗ ꯂꯨꯄꯥ 40,000 ꯐꯥꯎꯒꯤ ꯃꯅꯨꯡꯗ ꯂꯩꯕ ꯐꯣꯟ ꯑꯍꯨꯝꯈꯛ ꯈꯟꯒꯠꯆꯔꯤ꯫ Samsung Galaxy S24 Fan Edition, OnePlus 13R ꯑꯃꯗꯤ iPhone 13 ꯍꯥꯏꯔꯤꯕ ꯐꯣꯟꯁꯤꯡ ꯑꯁꯤꯅꯤ꯫ ꯍꯥꯏꯔꯤꯕ ꯐꯣꯟꯁꯤꯡ ꯑꯁꯤꯗ ꯁ꯭ꯅꯦꯞꯗ꯭ꯔꯦꯒꯟ 8 ꯖꯦꯅꯦꯔꯦꯁꯟ 3, ꯑꯦꯄꯜꯒꯤ A15 bionic ꯆꯤꯞꯁꯦꯠꯅꯆꯤꯡꯕ ꯌꯥꯎꯔꯤꯕ ꯐꯣꯟꯁꯤꯡ ꯉꯥꯛꯇꯅꯤ꯫ 6000 mAhꯀꯤ ꯕꯦꯇ꯭ꯔꯤ ꯑꯣꯏꯕ, ꯇꯦꯂꯤꯐꯣꯇꯣ ꯀꯦꯃꯦꯔꯥ, ꯁ꯭ꯃꯨꯊ ꯑꯣꯏꯕ UI ꯑꯃꯁꯨꯡ ꯗꯤꯁꯦꯟꯠ ꯑꯣꯏꯕ ꯀꯦꯃꯦꯔꯥꯁꯤꯡ ꯌꯥꯎꯔꯤꯕ ꯍꯧꯖꯤꯛꯀꯤ ꯃꯇꯝ ꯑꯁꯤꯗ ꯂꯩꯕ ꯌꯥꯕ ꯂꯨꯄꯥ 40,000 ꯐꯥꯎꯒꯤ ꯔꯦꯟꯖꯇ ꯂꯩꯕ ꯑꯗꯣꯝꯅ ꯑꯐꯕ ꯐꯣꯟ ꯑꯃ ꯌꯦꯡꯕꯤꯔꯝꯕ ꯇꯥꯔꯒꯗꯤ ꯁꯦꯝꯁꯪ ꯒꯦꯂꯦꯛꯁꯤ S24 ꯅꯠꯇ꯭ꯔꯒꯅ ꯋꯥꯟꯄ꯭ꯂꯁ 13R ꯅꯠꯇ꯭ꯔꯒꯅ iPhone 13 ꯍꯥꯏꯔꯤꯕ ꯐꯣꯟꯁꯤꯡ ꯑꯁꯤ ꯂꯨꯄꯥ 40,000 ꯐꯥꯎꯒꯤ ꯔꯦꯟꯖ ꯑꯁꯤꯗ ꯑꯗꯣꯝꯒꯤ ꯄꯥꯝꯖꯕ ꯕ꯭ꯔꯦꯟ ꯑꯃꯗꯤ ꯑꯐꯕ ꯃꯈꯜꯒꯤ ꯗꯤꯖꯥꯏꯟ ꯑꯣꯏꯕ ꯐꯣꯟꯁꯤꯡ ꯈꯟꯕꯤꯔꯒ, ꯍꯥꯏꯔꯤꯕ ꯐꯣꯟꯁꯤꯡ ꯑꯍꯨꯝ ꯑꯁꯤꯒꯤ ꯃꯅꯨꯡꯗꯒꯤ ꯑꯃ ꯍꯦꯛꯇ ꯂꯩꯕꯗ ꯍꯧꯖꯤꯛꯀꯤ ꯃꯇꯝ ꯑꯁꯤꯗ ꯊꯣꯏꯗꯣꯛ ꯍꯦꯟꯗꯣꯛꯅ ꯑꯗꯨꯃꯛ ꯂꯩꯕ ꯌꯥꯕ, ꯌꯥꯝꯅ ꯃꯇꯝ ꯑꯁꯤꯒ ꯆꯥꯟꯅꯔꯤꯕ ꯐꯣꯟ ꯑꯗꯨꯃꯛ ꯑꯣꯏꯈꯤꯒꯅꯤ꯫ ꯉꯁꯤꯒꯤ ꯂꯤꯁ ꯑꯁꯤꯒꯤ ꯃꯈꯥ ꯇꯥꯔꯛꯄꯗ ꯂꯨꯄꯥ 50,000 ꯐꯥꯎꯒꯤ ꯃꯅꯨꯡꯗ ꯂꯩꯕ ꯐꯣꯟ ꯑꯅꯤꯈꯛ ꯈꯟꯒꯠꯆꯔꯤ꯫ ꯍꯥꯏꯔꯤꯕ ꯐꯣꯟ ꯑꯅꯤ ꯑꯗꯨꯗꯤ ꯑꯦꯄꯜꯒꯤ ꯑꯥꯏꯐꯣꯟ 15 ꯅꯠꯇ꯭ꯔꯒꯅ ꯁꯦꯝꯁꯪ S24 ꯍꯥꯏꯔꯤꯕ ꯐꯣꯟꯁꯤꯡ ꯑꯁꯤꯅꯤ꯫ ꯑꯦꯄꯜ ꯑꯥꯏꯐꯣꯟ 15ꯗ A16 ꯕꯥꯏꯑꯣꯅꯤꯛ ꯆꯤꯞꯁꯦꯠ, 48 ꯃꯦꯒꯥꯄꯤꯛꯁꯦꯜꯒꯤ ꯀꯦꯃꯦꯔꯥ, 3350 mAhꯀꯤ ꯕꯦꯇ꯭ꯔꯤꯅꯆꯤꯡꯕ ꯌꯥꯎꯔꯤꯕ ꯐꯣꯟ ꯑꯃꯅꯤ꯫ ꯂꯣꯏꯅꯅ S24ꯗꯅ ꯁ꯭ꯅꯦꯞꯗ꯭ꯔꯦꯒꯟ 8 ꯖꯦꯅꯦꯔꯦꯁꯟ 3, 50 ꯃꯦꯒꯥꯄꯤꯛꯁꯦꯜꯒꯤ OIS ꯑꯣꯏꯕ ꯀꯦꯃꯦꯔꯥ, 4000 mAhꯀꯤ ꯕꯦꯇ꯭ꯔꯤ ꯑꯃꯗꯤ 25 ꯋꯥꯠꯀꯤ ꯐꯥꯁ ꯆꯥꯔꯖꯤꯡꯅꯆꯤꯡꯕ ꯁꯄꯣꯔꯠ ꯇꯧꯔꯤ꯫ ꯍꯥꯏꯔꯤꯕ ꯐꯣꯟ ꯑꯅꯤꯃꯛꯇ 5Gꯒꯤ ꯁꯄꯣꯔꯠ, eSIMꯒꯤ ꯁꯄꯣꯔꯠ ꯑꯃꯗꯤ IP68ꯅꯆꯤꯡꯕ ꯋꯥꯇꯔ ꯔꯦꯁꯤꯁꯇꯦꯟ ꯑꯣꯏꯕ ꯑꯗꯨꯒꯨꯝꯕ ꯐꯣꯟꯁꯤꯡ ꯑꯣꯏꯕꯅ ꯃꯔꯝ ꯑꯣꯏꯔꯒ, ꯂꯨꯄꯥ 50,000 ꯐꯥꯎꯒꯤ ꯃꯅꯨꯡꯗ ꯂꯩꯕ ꯈ꯭ꯋꯥꯏꯗꯒꯤ ꯐꯕ ꯐꯣꯟ ꯑꯃ ꯂꯩꯅꯕꯒꯤꯗꯃꯛꯇ ꯌꯦꯡꯕꯤꯔꯝꯕ ꯇꯥꯔꯒꯗꯤ, ꯑꯦꯟꯗ꯭ꯔꯣꯏꯗ ꯄꯥꯝꯖꯕꯁꯤꯡꯒꯤꯗꯃꯛꯇ S24 ꯑꯃꯁꯨꯡ ꯑꯦꯄꯜꯒꯤ ꯐꯣꯟ ꯄꯥꯝꯖꯕꯁꯤꯡꯒꯤꯗꯃꯛꯇ ꯍꯧꯖꯤꯛꯀꯤ ꯃꯇꯝ ꯑꯁꯤꯗ ꯑꯥꯏꯐꯣꯟ 15 ꯍꯥꯏꯔꯤꯕ ꯑꯁꯤ ꯑꯐꯕ ꯂꯨꯄꯥ 50,000ꯒꯤ ꯔꯦꯟꯖꯇ ꯂꯩꯕ ꯐꯣꯟ ꯑꯃꯅꯤ꯫ ꯑꯗꯨꯕꯨ ꯍꯧꯖꯤꯛꯀꯤ ꯃꯇꯝꯗ ꯂꯨꯄꯥ 50,000ꯒꯤ ꯔꯦꯟꯖꯇ ꯑꯥꯏꯐꯣꯟ 15 ꯎꯕ ꯐꯪꯗ꯭ꯔꯒꯁꯨ, ꯃꯇꯝ ꯈꯔꯒꯤ ꯃꯇꯨꯡꯗ ꯂꯥꯛꯀꯗꯕ ꯑꯦꯃꯥꯖꯣꯟ ꯑꯃꯁꯨꯡ ꯐ꯭ꯂꯤꯞꯀꯥꯔꯠꯀꯤ ꯁꯦꯜꯒꯤ ꯃꯇꯝꯗ ꯂꯨꯄꯥ 50,000ꯒꯤ ꯃꯈꯥꯗ ꯑꯗꯨꯃꯛ ꯎꯔꯒꯗꯕ ꯐꯣꯟ ꯑꯃ ꯑꯣꯏꯔꯤ꯫ ꯃꯁꯤꯅꯤ ꯉꯁꯤꯒꯤ ꯂꯨꯄꯥ 10,000ꯗꯒꯤ ꯍꯧꯔꯒ ꯂꯨꯄꯥ 50,000 ꯐꯥꯎꯒꯤ ꯃꯅꯨꯡꯗ ꯂꯩꯕ ꯑꯐꯕ ꯐꯣꯟ ꯈꯔ ꯈꯟꯒꯠꯆꯔꯒ ꯁꯦꯝꯖꯕ ꯑꯗꯨꯒꯨꯝꯕ ꯚꯤꯗꯤꯑꯣ ꯑꯗꯨ꯫ ꯍꯥꯏꯔꯤꯕ ꯂꯤꯁ ꯑꯁꯤꯗ ꯄꯟꯕꯗ ꯌꯥꯎꯍꯧꯗꯕ ꯑꯗꯣꯝꯅ ꯄꯥꯝꯖꯕ ꯐꯣꯟ ꯂꯩꯕ ꯇꯥꯔꯒꯁꯨ ꯉꯁꯤꯒꯤ ꯚꯤꯗꯤꯑꯣꯒꯤ ꯀꯃꯦꯟ ꯁꯦꯛꯁꯟꯗ ꯁꯨꯡꯁꯣꯏ ꯁꯣꯏꯗꯅ ꯏꯕꯤꯔꯝꯃꯨ꯫ ꯉꯁꯤꯒꯤ ꯚꯤꯗꯤꯑꯣ ꯑꯁꯤꯗ ꯐꯣꯟ ꯈꯨꯗꯤꯡꯃꯛ ꯃꯈꯥ ꯇꯥꯅ ꯁꯨꯒꯥꯏꯅ ꯐꯣꯟ ꯈꯨꯗꯤꯡꯃꯛ ꯗꯤꯇꯦꯜꯁ ꯄꯟꯖꯕ ꯉꯝꯖꯗ꯭ꯔꯒꯁꯨ, ꯍꯥꯏꯔꯤꯕ ꯄ꯭ꯔꯥꯏꯁ ꯔꯦꯟꯖ ꯑꯗꯨꯗ ꯂꯩꯕ ꯐꯣꯟ ꯈꯔꯒ ꯆꯥꯡꯗꯝꯅꯔꯕ ꯃꯇꯨꯡꯗ ꯐꯣꯟꯁꯤꯡ ꯑꯁꯤꯅ ꯑꯐꯕ ꯑꯣꯞꯁꯟ ꯑꯃ ꯑꯣꯏꯒꯅꯤ ꯍꯥꯏꯅ ꯈꯟꯖꯔꯒ ꯐꯣꯟꯁꯤꯡ ꯑꯁꯤ ꯂꯧꯈꯠꯆꯔꯒ ꯉꯁꯤꯒꯤ ꯚꯤꯗꯤꯑꯣ ꯑꯁꯤꯗ ꯂꯤꯁ ꯑꯁꯤꯗ ꯃꯊꯪ ꯃꯅꯥꯎ ꯅꯥꯏꯅ ꯍꯥꯞꯀꯠꯆꯔꯛꯄꯅꯤ꯫ ꯀꯔꯤꯒꯨꯝꯕ ꯍꯥꯏꯔꯤꯕ ꯐꯣꯟꯁꯤꯡ ꯑꯁꯤ ꯅꯠꯇꯕ ꯕꯖꯦꯠ ꯔꯦꯟꯖ ꯑꯁꯤꯒꯤ ꯃꯔꯛꯇ ꯂꯩꯍꯧꯕ ꯑꯗꯣꯝꯅ ꯄꯥꯝꯕꯤꯕ ꯐꯣꯟ ꯂꯩꯕꯤꯕ ꯇꯥꯔꯒꯁꯨ, ꯐꯣꯟꯁꯤꯡ ꯑꯗꯨꯒꯤ ꯃꯇꯥꯡꯗ ꯈꯪꯕꯤꯅꯤꯡꯕ ꯅꯠꯇ꯭ꯔꯒꯅ ꯐꯣꯟꯁꯤꯡ ꯑꯗꯨ ꯍꯥꯞꯍꯟꯅꯤꯡꯕ ꯂꯩꯕ ꯇꯥꯔꯒꯁꯨ ꯀꯃꯦꯟ ꯁꯦꯛꯁꯟꯗ ꯏꯕꯤꯔꯝꯃꯨ꯫ ꯃꯊꯪꯒꯤ ꯚꯤꯗꯤꯑꯣ ꯑꯃꯗ ꯍꯥꯏꯔꯤꯕ ꯐꯣꯟꯁꯤꯡ ꯑꯗꯨ ꯆꯥꯡꯗꯝꯅꯗꯨꯅ ꯌꯦꯡꯉꯒ ꯑꯐꯕ ꯑꯃꯁꯨꯡ ꯂꯩꯕ ꯌꯥꯕ ꯐꯣꯟ ꯂꯩꯕ ꯇꯥꯔꯒꯗꯤ ꯁꯣꯏꯗꯅꯃꯛꯀꯤ ꯁꯖꯦꯁ ꯇꯧꯅꯕ ꯑꯃꯁꯨꯡ ꯚꯤꯗꯤꯑꯣ ꯁꯦꯝꯅꯕ ꯍꯣꯠꯅꯖꯔꯛꯀꯦ꯫ ꯉꯁꯤꯒꯤ ꯑꯣꯏꯅꯗꯤ ꯂꯨꯄꯥ 10,000ꯗꯒꯤꯅ 50 ꯐꯥꯎꯒꯤ ꯃꯅꯨꯡꯗ ꯂꯩꯕ ꯍꯧꯖꯤꯛꯀꯤ ꯃꯇꯝ ꯑꯁꯤꯗ ꯂꯩꯕ ꯌꯥꯕ ꯑꯐꯕ ꯐꯣꯟ ꯈꯔ ꯈꯟꯒꯠꯆꯔꯒ ꯁꯦꯝꯖꯕ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯤ꯫ ꯇꯨꯡꯗ ꯑꯁꯤꯒꯨꯝꯂꯕ ꯚꯤꯗꯤꯑꯣ ꯑꯃꯗꯤ ꯃꯣꯕꯥꯏꯜ ꯐꯣꯟꯁꯤꯡꯒꯤ ꯃꯇꯥꯡꯗ ꯇꯦꯛꯅꯣꯂꯣꯖꯤꯒ ꯃꯔꯤ ꯂꯩꯅꯕ ꯅꯨꯡꯉꯥꯏꯔꯕ ꯚꯤꯗꯤꯑꯣ ꯀꯌꯥ ꯌꯦꯡꯕꯤꯅꯕꯒꯤꯗꯃꯛꯇ ꯆꯦꯅꯦꯜ ꯑꯁꯤꯗ ꯅꯧꯅ ꯆꯪꯕꯤꯔꯛꯄ, ꯁꯕꯁꯀ꯭ꯔꯥꯏꯕ ꯇꯧꯗ꯭ꯔꯤꯕ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ ꯑꯃꯗꯤ ꯆꯦꯅꯦꯜ ꯑꯁꯤꯕꯨ ꯁꯄꯣꯔꯠ ꯇꯧꯕꯤꯔꯝꯃꯨ, ꯇꯨꯡꯗ ꯅꯨꯡꯉꯥꯏꯔꯕ ꯚꯤꯗꯤꯑꯣ ꯀꯌꯥ ꯌꯦꯡꯕꯤꯅꯕꯒꯤꯗꯃꯛꯇ꯫ ꯉꯁꯤꯒꯤ ꯑꯣꯏꯅꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯤ꯫ ꯇꯨꯡꯗ ꯑꯅꯧꯕ ꯚꯤꯗꯤꯑꯣ ꯑꯃꯗ ꯑꯃꯨꯛ ꯊꯦꯡꯅꯔꯁꯤ꯫